ꯂꯣꯏꯔꯦꯗ ꯅꯪꯗꯤ ꯋꯥ ꯉꯥꯡꯕ ꯀꯔꯤꯕ ꯃꯌꯥꯝ ꯉꯁꯤꯁꯨ ꯑꯃꯨꯛ ꯑꯩ ꯏꯕꯥꯏꯒ ꯑꯃꯨꯛ ꯂꯥꯛꯑꯦ ꯉꯁꯤꯗꯤ ꯃꯌꯥꯝ ꯆꯦꯂꯦꯟꯖ ꯑꯣꯏꯅ ꯇꯧꯖꯔꯛꯑꯒꯦ ꯑꯩꯒ ꯏꯕꯥꯏꯒꯁꯤꯀꯣ ꯁꯨꯝ ꯆꯦꯂꯦꯟꯖ ꯅꯠꯇꯕꯤꯗ ꯆꯥꯔꯒ ꯁꯨꯝ ꯂꯩꯔꯦ ꯑꯗꯣ ꯉꯁꯤꯗꯤ ꯀꯅꯥꯅ ꯍꯥꯟꯅ ꯂꯣꯏꯕꯅꯣꯗ ꯌꯦꯡꯉꯁꯤ ꯌꯦꯔꯨꯝ ꯇꯔꯥ ꯍꯥꯞꯄꯦ ꯑꯗꯨꯒ ꯁꯤꯗ ꯀꯥꯡꯁꯣꯏ ꯑꯃꯒ ꯌꯥꯎꯔꯦ ꯍꯋꯥꯏꯖꯥꯔ ꯀꯥꯡꯁꯣꯏ ꯍꯥꯏꯇꯥꯔꯦ ꯍꯋꯥꯏꯖꯥꯔꯅꯦ ꯑꯗꯩ ꯍꯋꯥꯏ ꯊꯨꯝꯄꯥꯛ ꯀꯩꯀꯩ ꯈꯔ ꯁꯤꯗ ꯀꯣꯠꯅꯕ ꯀꯩꯀꯩ ꯈꯔ ꯑꯃ ꯌꯥꯎꯔꯦ ꯑꯗꯨꯗꯤ ꯃꯌꯥꯝ ꯆꯥꯅꯕꯁꯤꯁꯨ ꯃꯃꯥꯡꯗ ꯀꯨꯏꯅ ꯊꯝꯃꯒ ꯂꯩꯕꯁꯦ ꯅꯨꯡꯉꯥꯏꯇ꯭ꯔꯦ ꯆꯥꯕ ꯍꯧꯔꯒꯦ ꯑꯗꯨꯗꯤ ꯍꯧꯔꯁꯤ ꯍꯧꯖꯔꯁꯤ ꯆꯥꯛꯁꯤ ꯌꯥꯝꯃꯤ ꯏꯕꯣ ꯆꯥꯛꯇꯤ ꯌꯥꯝ ꯐꯖꯅ ꯌꯥꯝꯃꯤ ꯍꯦ ꯍꯣꯏ ꯀꯅꯥꯅ ꯍꯥꯟꯕꯅꯣ ꯌꯦꯡꯉꯁꯤ ꯉꯁꯤꯗꯤ ꯇꯤꯁꯨꯗꯨ ꯃꯌꯥꯏꯗ ꯊꯝꯖꯔꯣ ꯁ꯭ꯋꯥꯏ ꯊꯝꯃꯨꯔꯣ ꯁ꯭ꯋꯥꯏꯗ ꯊꯝꯃꯣ
ꯌꯣꯡꯒꯤ ꯃꯃꯨꯠ ꯆꯥꯕꯁꯦ ꯄꯨꯛ ꯌꯥꯝ ꯊꯨꯅ ꯊꯟꯒꯠꯂꯦ ꯍꯥꯏꯇꯥꯔꯦ. Jadi baik. Biar kadang ngari baik. ꯂꯣꯏꯗꯧꯔꯦꯗ ꯅꯪꯗꯤ. Kangkungnya pak hawai dah. Yung thongje hawe do. Murok. Khitang ga hapamani ko. Kamaina hawda. Oh, ini tang kuat gitu malah. Hawde hawe. Murok dia. Mantap. Yang sih bah, tenang kamu loh. Ini uksel Yung ini ngamdo yang masih lekra pak. Saksen tuh tadi gitu. Yamida chaka yam.
ꯂꯣꯏꯔꯦꯗ ꯅꯪꯗꯤ ꯌꯥꯝ ꯑꯍꯨꯝ ꯂꯩꯔꯤ ꯂꯣꯏꯒꯅꯤꯗ ꯑꯗꯨꯗꯤ ꯋꯥ ꯉꯥꯡꯕ꯭ꯔꯥ ꯀꯔꯤꯔꯥ ꯑꯩꯒꯤ ꯆꯥꯛ ꯊꯤꯔꯤꯕ ꯄ꯭ꯂꯦꯁꯁꯦ ꯆꯥꯔꯤꯕ ꯑꯗꯨꯝ ꯂꯣꯏ ꯅꯥꯏꯗꯕꯤ ꯄ꯭ꯂꯦꯠꯇꯨ ꯑꯣꯏꯔ ꯃꯥꯜꯂꯦꯗ ꯁꯤꯗꯤ ꯃꯌꯦꯡ ꯁꯨꯡꯇꯥ ꯇꯥꯗ꯭ꯔꯦꯗ ꯁꯤꯗ ꯈꯪꯗꯣꯏꯅꯤ ꯏꯕꯥꯏꯅ ꯅꯝꯃꯈꯩ ꯏꯕꯥꯏꯅ ꯍꯦꯟ ꯆꯥꯏ ꯑꯗꯣ ꯀꯥꯡꯁꯣꯏꯁꯨ ꯌꯥꯝ ꯍꯥꯎꯋꯦ ꯏꯕꯥꯏꯁꯨ ꯐꯖꯅ ꯇꯧꯁꯤꯜꯂꯛꯏꯍꯦ ꯑꯩ ꯉꯝꯗ꯭ꯔꯦꯗ ꯆꯥꯛ ꯊꯤꯔꯤꯕꯣꯏ ꯀꯔꯤ ꯆꯥꯔꯤꯕ ꯂꯣꯏ ꯅꯥꯏꯗꯕ ꯄ꯭ꯂꯦꯠ ꯍꯣꯏ ꯑꯃꯗ ꯊꯤꯔꯝꯃꯕꯅꯤꯅ ꯃꯦꯖꯤꯛꯀꯤ ꯄ꯭ꯂꯦꯠꯇ ꯇꯥꯈ꯭ꯔꯦꯕ ꯏꯕꯥꯏ ꯁꯤꯒꯤ ꯒ꯭ꯔꯦꯚꯤꯁꯤꯗꯤ ꯆꯥꯒꯨꯝꯁꯦꯀꯣ ꯅꯪ ꯍꯥꯜꯂꯦ
ꯐꯖꯩ ꯌꯥꯝ ꯃꯣꯔꯣꯛ ꯑꯇꯦꯛꯄꯁꯦ ngasi nangna hangam masang mu yang utara ngasi nangna ngasigidi sumai tawbone ibaije ꯊꯕꯛ ꯆꯥꯛ ꯂꯥꯝꯃꯦꯅ ꯆꯥꯛ ꯈꯔꯗꯤ ꯆꯥꯈ꯭ꯔꯦꯕ ꯑꯗꯨꯒꯤ ꯈꯨꯗꯣꯡꯆꯥꯕꯗꯨ ꯂꯧꯔꯒ ꯑꯩꯅ ꯆꯦꯂꯦꯟꯖ ꯇꯧꯁꯤꯟꯕꯅꯦ ꯑꯗꯣ ꯉꯁꯤꯒꯤ ꯑꯣꯏꯅꯗꯤ ꯑꯩ ꯉꯝꯃꯦ ꯑꯗꯣ ꯑꯩ ꯁꯨꯝ ꯉꯝꯅꯤ ꯍꯥꯏꯕ ꯂꯩꯇꯦ ꯏꯕꯥꯏꯗꯣ ꯁꯨꯝ ꯇꯧꯕꯅꯦ ꯁꯨꯝ ꯆꯥꯕꯅꯦ ꯈꯨꯗꯣꯡꯆꯥꯕ ꯉꯁꯥꯏꯒꯤ ꯑꯩ ꯄ꯭ꯂꯦꯠ ꯇꯪꯈꯥꯏ ꯑꯃ ꯆꯥꯁꯜꯂꯝꯗ꯭ꯔꯗꯤ ꯅꯣꯏ ꯉꯁꯥꯏ ꯆꯥꯏꯗꯨ ꯆꯥꯔꯝꯗ꯭ꯔꯗꯤ ꯏꯕꯥꯏꯅ ꯍꯥꯟꯕꯁꯨ ꯌꯥꯏꯗ ꯍꯣꯏ ꯇꯝꯃꯝꯗꯤ ꯉꯝꯗꯦꯗ ꯑꯗꯨ ꯑꯣꯏꯔꯁꯨ ꯍꯣꯏ ꯃꯌꯥꯝꯁꯤ ꯇꯤꯜꯍꯧꯁꯤꯗꯤ 이바이ꯗꯤ ꯂꯣꯏꯈ꯭ꯔ ꯃꯥꯜꯂꯦꯀꯣ ꯇꯤꯜꯍꯧꯗꯩꯗꯤ ꯀꯨꯏꯔꯦ ꯑꯩꯒꯤꯗꯤ ꯈꯤꯇꯪ ꯂꯦꯝꯃꯦ ꯁꯤꯁꯦ ꯆꯠꯁꯤꯜꯂꯨ ꯍꯥꯏꯔ ꯏꯕꯥꯏ ꯇꯤꯜꯍꯧꯗꯨꯗꯤ ꯆꯥꯗ꯭ꯔꯁꯨ ꯌꯥꯔꯦꯗ ꯃꯌꯥꯝ ꯑꯗꯨꯗꯤ ꯉꯁꯤꯒꯤꯗꯤ ꯂꯣꯏꯔꯦ ꯑꯗꯣ ꯉꯝꯕꯗꯤ ꯑꯩꯅ ꯉꯝꯃꯦ ꯉꯝꯃꯦ ꯏꯕꯥꯏꯗꯤ ꯉꯝꯃꯦ ꯉꯁꯤ ꯉꯁꯤꯗꯤ ꯈꯤꯇꯪ 이바이 ꯆꯔꯥ ꯋꯥꯟꯁꯤꯟꯈꯤꯕ ꯍꯥꯏꯇꯥꯔꯦ ꯑꯗꯨꯅꯅꯦ ꯑꯗꯣ ꯃꯊꯪ ꯆꯔꯥ ꯋꯥꯟꯗꯕ ꯀꯥꯟꯗ ꯑꯃꯨꯛ ꯌꯦꯡꯉꯛꯑꯒꯦ ꯐꯖꯅ ꯍꯥꯏꯗꯤ ꯉꯁꯤꯒꯤꯗꯤ ꯈꯤꯇꯪ ꯀꯩꯅꯣ ꯂꯩꯔꯦ ꯍꯥꯏꯇꯥꯔꯦ ꯏꯕꯥꯏꯁꯨ ꯆꯔꯥ ꯋꯥꯟꯁꯤꯟꯈꯤꯕꯅꯤꯅ ꯑꯗꯒꯤ ꯊꯕꯛ ꯍꯜꯂꯛꯑꯒ ꯆꯥꯛ ꯂꯥꯝꯕꯗꯨꯗ ꯍꯥꯏꯗꯤ ꯉꯥꯏꯕ ꯉꯝꯕꯗꯣ खितंग ꯉꯥꯏꯕꯗꯣ खितंग ꯐꯔꯛ ꯇꯥꯕ ꯍꯥꯏꯇꯥꯔꯦ ꯒꯦꯞ ꯂꯩꯅꯕꯗꯨꯗ खितंग ꯆꯥꯖꯟꯈꯤꯕꯅꯤ ꯑꯗꯨ ꯃꯊꯪꯗ ꯑꯃꯨꯛꯀ ꯐꯖꯅ ꯑꯃꯨꯛ ꯍꯥꯏꯗꯤ ꯆꯔꯥ ꯋꯥꯟꯗꯕꯤꯗ ꯍꯥꯏꯇꯥꯔꯦ ꯁꯨꯇꯤ ꯂꯩꯕ ꯅꯨꯃꯤꯠ ꯑꯃꯨꯛ ꯌꯦꯡꯉꯒ ꯐꯖꯅ ꯇꯧꯔꯛꯑꯒꯦ ꯆꯥꯔꯛꯑꯒꯦ ꯑꯩꯒ ꯏꯕꯥꯏꯒ ꯑꯗꯣ ꯉꯁꯤꯒꯤꯗꯤ ꯃꯌꯥꯝ ꯃꯇꯥꯡ ꯁ꯭ꯋꯥꯏꯗ ꯁꯨꯝ ꯂꯣꯏꯁꯤꯜꯂꯒꯦ ꯃꯊꯪꯒꯤ ꯆꯦꯂꯦꯟꯖꯇꯨꯗ ꯀꯅꯥꯅ ꯉꯝꯒꯦ ꯑꯗꯣ ꯑꯃꯨꯛꯀ ꯃꯌꯥꯝꯅ ꯀꯩ ꯍꯥꯏꯅꯤ ꯀꯅꯥꯅ ꯉꯝꯍꯟꯅꯤꯡꯒꯦ ꯍꯥꯏꯕꯗꯨꯁꯨ ꯀꯃꯦꯟꯗ ꯍꯥꯏꯕꯤꯔꯛꯑꯣ ꯑꯗꯨꯒ ꯉꯁꯤꯒꯤ ꯆꯔꯥ ꯋꯥꯟꯈꯤꯕꯁꯤꯒꯤ ꯏꯕꯥꯏꯅ ꯉꯝꯅꯤ ꯈꯣꯠꯀꯅꯤꯒ ꯍꯥꯏꯕꯗꯣ ꯑꯗꯨꯗꯨꯁꯨ ꯐꯖꯅ ꯍꯥꯏꯕꯗꯤ ꯊꯥꯖꯕ꯭ꯔꯥ ꯊꯥꯖꯗꯕ꯭ꯔꯥ ꯊꯥꯖꯕ ꯊꯥꯖꯗꯕꯗꯨꯁꯨ ꯍꯥꯏꯗꯤ ꯑꯩꯅ ꯉꯝꯗꯧ ꯃꯥꯜꯂꯤ ꯑꯗꯒꯤ ꯏꯕꯥꯏꯅ ꯉꯝꯗꯧ ꯃꯥꯜꯂꯤ ꯍꯥꯏꯕꯗꯣ ꯑꯗꯨꯗꯨꯁꯨ ꯐꯖꯅ ꯃꯌꯥꯝꯅ ꯁꯨꯝ ꯀꯃꯦꯟꯗ ꯍꯥꯏꯕꯤꯔꯛꯑꯣ ꯑꯗꯨꯗꯤ ꯃꯌꯥꯝ ꯃꯊꯪꯒꯤ ꯚꯤꯗꯤꯑꯣꯗꯨꯗ ꯑꯃꯨꯛ ꯊꯦꯡꯅꯔꯁꯤ ꯉꯁꯤꯒꯤꯗꯤ ꯁ꯭ꯋꯥꯏꯗ ꯁꯨꯝ ꯂꯣꯏꯁꯤꯜꯂꯒꯦ ꯍꯣꯏ ꯍꯣꯏ